ꯑꯩ ꯆꯠꯀꯗꯕ ꯃꯇꯝꯁꯦ ꯊꯦꯡꯕꯨ ꯊꯦꯡꯖꯜꯂꯦꯅ ꯇꯧꯔꯤꯁꯦ ꯀꯅꯥꯅꯣ ꯑꯍꯟ ꯑꯃ ꯆꯪꯉꯛꯏꯁꯦ ꯀꯔꯣꯝꯗꯒꯤꯅꯣ ꯃꯇꯝꯗꯤ ꯂꯩꯇ꯭ꯔꯦ ꯑꯗꯣ ꯌꯥꯝꯗꯤ ꯎꯅꯅꯤꯡꯕ ꯋꯥꯔꯤ ꯑꯃꯅꯤꯇꯪ ꯁꯨꯅꯁꯤ ꯍꯥꯏꯕꯨ ꯌꯥꯏꯅꯦ ꯈꯨꯔꯥ ꯀꯩꯁꯨ ꯀꯥꯏꯗꯦꯅꯦ ꯈꯨꯔꯥ ꯑꯩꯒꯤ ꯏꯁꯨ ꯑꯃ ꯃꯃꯥꯁꯨ ꯂꯩꯇ꯭ꯔꯦ ꯐꯥꯔꯁ ꯗꯤꯕꯤꯖꯟꯗ ꯄꯥꯁ ꯇꯧꯔꯦ ꯑꯁ ꯌꯥꯝ ꯅꯨꯡꯉꯥꯏ ꯋꯥꯅꯤ ꯀꯩꯔꯣꯏ ꯂꯩꯀꯥꯏꯗ ꯅꯪ ꯑꯃ ꯌꯦꯡꯕꯗ ꯈꯤꯇꯪ ꯑꯩꯅ ꯆꯪꯖꯔꯒ ꯐꯪꯒꯗ꯭ꯔꯥ ꯍꯥꯏꯖꯔꯒ ꯐꯪꯒꯗ꯭ꯔꯥ ꯍꯥꯏꯕ ꯋꯥꯈꯜꯁꯦ ꯃꯁꯤ ꯑꯩ ꯆꯞ ꯆꯥꯅ ꯄꯨꯗꯨꯅ ꯅꯪꯉꯣꯟꯗ ꯂꯥꯛꯏꯅꯤ ꯅꯣꯏꯅ ꯈꯤꯇꯪ ꯃꯇꯦꯡꯁꯦ ꯇꯧꯕꯤꯌꯨꯅ ꯍꯥꯏꯕꯁꯤꯕꯨ ꯅꯣꯏꯅ ꯀꯔꯤ ꯈꯜꯂꯤꯕ ꯈꯨꯔꯥ ꯑꯗꯨꯗꯤ ꯌꯥꯝ ꯅꯨꯡꯉꯥꯏꯕ ꯋꯥꯐꯝꯅꯤꯅꯦ ꯃꯈꯣꯏꯅ ꯔꯤꯖꯜ ꯐꯖꯔꯛꯄ ꯃꯈꯣꯏꯒꯤ ꯄꯩꯈꯥꯗ ꯐꯖꯅ ꯄꯥꯁ ꯇꯧꯔꯛꯄꯗ ꯈꯨꯔꯥ ꯃꯈꯣꯏꯅ ꯍꯌꯦꯡ ꯃꯍꯩ ꯃꯁꯤꯡꯗꯣ ꯋꯥꯡꯅ ꯇꯝꯃꯒ ꯃꯍꯩ ꯃꯁꯤꯡꯗꯣ ꯐꯖꯅ ꯃꯄꯨꯡ ꯐꯥꯅ ꯍꯩꯕ ꯃꯇꯝꯗ ꯃꯈꯣꯏꯅ ꯁꯃꯥꯖꯁꯤꯒꯤ ꯈꯨꯟꯅꯥꯏꯁꯤꯒꯤ ꯑꯐꯕ ꯊꯕꯛ ꯇꯧꯔꯛꯇꯕꯅꯤ ꯈꯨꯔꯥ ꯍꯧꯖꯤꯛ ꯁꯥꯇ꯭ꯔ ꯅꯍꯥꯔꯣꯜ ꯍꯥꯏꯕꯁꯤꯗꯤ ꯈꯨꯟꯅꯥꯏꯁꯤꯒꯤ ꯑꯩꯈꯣꯏ ꯖꯥꯇꯤꯒꯤ ꯌꯨꯝꯕꯤꯔꯦꯟ ꯍꯥꯏꯔꯤꯕꯅꯤ ꯈꯨꯔꯥ ꯀꯔꯤꯝꯇ ꯃꯗꯨ ꯈꯨꯔꯥ ꯆꯤꯡꯅꯕꯤꯅꯣ ꯑꯉꯝꯕ ꯃꯇꯦꯡ ꯍꯦꯛꯇ ꯇꯧꯔ ꯂꯣꯏꯔꯦ ꯈꯨꯔꯥ ꯀꯔꯤ ꯍꯥꯏꯅꯤ ꯃꯄꯥ ꯃꯃꯥꯗꯣ ꯅꯧꯅ ꯏꯁꯣꯔꯅ ꯂꯧꯁꯤꯟꯈ꯭ꯔꯕꯅꯤꯅ ꯅꯟꯗꯣꯟꯒ ꯑꯩꯒꯅꯅꯦ ꯑꯉꯥꯡꯁꯤ ꯑꯣꯏꯅꯕ ꯌꯣꯛꯄꯁꯤꯒꯅꯦ ꯌꯥꯝꯅ ꯑꯋꯥꯕ ꯑꯃ ꯑꯣꯏꯗꯅ ꯈ꯭ꯋꯥꯏꯗ ꯑꯋꯥ ꯑꯅꯥ ꯄꯨꯝꯅꯃꯛꯁꯦ ꯂꯤꯒꯦ ꯍꯥꯏꯅ ꯁꯨꯝ ꯂꯥꯛꯄꯅꯤ ꯑꯗꯨꯒꯅꯦ ꯃꯍꯥꯛꯁꯤꯗ ꯃꯤ ꯑꯣꯏꯕ ꯉꯝꯕ ꯚꯥꯎꯁꯦ ꯃꯁꯤꯇꯪ ꯑꯩꯈꯣꯏ ꯍꯤꯡꯅꯤꯡꯉꯤ ꯏꯕꯨꯡꯉꯣ ꯏꯁꯨꯗꯣ ꯂꯥꯏꯔꯤꯛ ꯂꯥꯏꯁꯨ ꯂꯩꯅꯕꯒꯤꯗꯃꯛꯇ ꯂꯨꯄꯥ 2,000 ꯃꯊꯧ ꯇꯥꯏꯅꯦ ꯑꯩꯒꯤ ꯏꯁꯨꯗꯨꯒꯤꯗꯃꯛꯇ ꯅꯪꯅ ꯀꯔꯤ ꯈꯜꯂꯤꯕ ꯈꯨꯔꯥꯒꯤ ꯆꯟꯐꯝꯗꯣ ꯈꯨꯔꯥ ꯑꯩꯅꯅꯦ ꯁꯣꯏꯗꯅꯃꯛꯀꯤ ꯈꯨꯔꯥꯒꯤ ꯃꯇꯝ ꯍꯥꯏꯔꯤꯕ ꯃꯇꯝꯗꯣ ꯅꯪꯅ ꯁꯣꯏꯗꯅꯃꯛꯀꯤ ꯑꯩ ꯇꯧꯔꯛꯀꯅꯤ ꯈꯨꯔꯥ ꯑꯗꯣ ꯑꯩ ꯍꯧꯖꯤꯛ ꯈꯔ ꯊꯦꯡꯉꯝꯅꯤ ꯐꯔꯦ ꯏꯕꯨꯡꯉꯣ ꯈꯨꯔꯥ ꯀꯩꯝꯇ ꯋꯥꯔꯨꯅꯨ ꯑꯩ ꯁꯣꯏꯗꯅꯃꯛꯀꯤ ꯑꯩ ꯇꯧꯔꯛꯀꯅꯤ ꯌꯥꯝꯅ ꯅꯨꯡꯉꯥꯏꯔꯦ 이모는 그래 ꯆꯠꯀꯗꯧꯔꯤꯅꯣ ꯕꯕꯥ ꯑꯩ ꯀꯩꯅꯣꯗ ꯑꯝꯇꯪ ꯆꯠꯂꯨꯒꯦ ꯇꯧꯕ ꯑꯩꯒꯤ ꯂꯥꯏꯔꯤꯛꯁꯦ ꯑꯩꯗꯤ ꯍꯧꯖꯤꯛ ꯐꯥꯔꯁ ꯏꯌꯥꯔ ꯄꯥꯁ ꯇꯧꯔꯕꯅꯤꯅꯅꯦ ꯑꯩ ꯂꯥꯏꯔꯤꯛꯁꯦ ꯀꯩꯅꯣꯗ ꯗꯨꯀꯥꯟꯗ ꯌꯣꯟꯊꯣꯛꯎꯒꯦꯅ ꯇꯧꯕ ꯑꯩꯒꯤ ꯔꯦꯛꯇꯣ ꯆꯟꯗ꯭ꯔꯦ ꯑꯅꯧꯕ ꯁꯦꯀꯦꯟ ꯏꯌꯥꯔꯒꯤ ꯂꯥꯏꯔꯤꯛ ꯐꯝꯐꯝ ꯂꯩꯇ꯭ꯔꯦꯅꯦ ꯕꯕꯥ 이모 ꯅꯪ ꯂꯥꯏꯔꯤꯛꯇꯣ ꯌꯣꯟꯊꯣꯛꯎꯅꯨꯀꯣ ꯂꯥꯏꯔꯤꯛꯁꯦ ꯌꯣꯟꯕ ꯃꯥꯒꯤ ꯒ꯭ꯌꯥꯟ ꯃꯌꯥꯝꯁꯦ ꯃꯃꯜ ꯆꯥꯎꯔꯛꯄꯅꯤ ꯑꯩꯈꯣꯏꯒꯤ ꯃꯤꯑꯣꯏꯕꯒꯤ ꯀꯣꯛꯇ ꯏꯁꯣꯔꯅ ꯄꯤꯔꯤꯕ ꯑꯩꯈꯣꯏ ꯒ꯭ꯌꯥꯟꯁꯦ ꯑꯃꯒ ꯄꯤꯊꯣꯛ ꯄꯤꯁꯤꯟ ꯇꯧꯅꯗꯅ ꯑꯃꯒ ꯋꯥꯔꯤ ꯋꯥꯇꯥꯏ ꯁꯥꯅꯗ ꯅꯣꯡꯃꯒꯤ ꯑꯅꯧꯕ ꯋꯥꯈꯜꯂꯣꯟꯁꯦ ꯄꯨꯔꯛꯇꯅ ꯒ꯭ꯌꯥꯟꯒꯤ ꯃꯄꯨꯡ ꯐꯥꯕ ꯑꯣꯏꯕꯅ ꯃꯤꯑꯣꯏꯕꯅ ꯈ꯭ꯋꯥꯏꯗꯒꯤ ꯃꯀꯣꯛ ꯊꯣꯡꯕ ꯉꯝꯂꯤꯕꯅꯤ ꯑꯗꯨꯅ ꯅꯪꯅ ꯉꯁꯤ ꯌꯣꯟꯗꯣꯏꯕ ꯂꯥꯏꯔꯤꯛꯁꯦ ꯀꯅꯥꯒꯨꯝꯕ ꯃꯤꯑꯣꯏ ꯑꯃꯗ ꯄꯤꯕꯤꯔꯒꯗꯤ ꯃꯗꯨꯗꯒꯤ ꯍꯦꯟꯅ ꯍꯥꯏꯗꯤ ꯑꯐꯕ ꯑꯣꯏꯗꯅ ꯑꯃꯒ ꯃꯇꯦꯡ ꯄꯤꯅꯗꯅ ꯃꯗꯨꯒꯤ ꯈꯨꯗꯣꯡꯆꯥꯕꯗꯨ ꯑꯣꯏꯅꯤ ꯍꯥꯏꯅ ꯈꯜꯂꯤꯅꯤ ꯏꯉꯣ ꯑꯗꯣ ꯕꯕꯥ ꯑꯩ ꯐꯥꯔꯁ ꯏꯌꯥꯔ ꯇꯝꯕ ꯀꯅꯥꯒꯨꯝꯕ ꯃꯊꯧ ꯇꯥꯒꯗꯕ ꯃꯤꯑꯣꯏꯁꯦ ꯑꯩ ꯀꯗꯥꯏꯗꯒꯤ ꯐꯪꯒꯗꯧꯔꯤꯅꯣ ꯕꯕꯥ ꯊꯤꯕꯨ ꯊꯤꯔꯕꯗꯤꯅꯦ ꯑꯩꯈꯣꯏꯅ ꯄꯨꯛꯅꯤꯡ ꯆꯪꯅꯕꯨ ꯊꯤꯔꯗꯤ ꯏꯁꯣꯔ ꯐꯥꯎꯕ ꯃꯤꯑꯣꯏꯕꯅ ꯐꯪꯕ ꯉꯝꯂꯤꯕꯅꯤ ꯑꯗꯨꯅ ꯅꯪꯅ ꯄꯥꯝꯃꯤ ꯃꯤꯑꯣꯏꯕꯗꯣ ꯑꯩ ꯍꯥꯏꯒꯦ ꯆꯠꯁꯤ ꯑꯩꯈꯣꯏꯅꯤ ꯂꯣꯏꯅꯅ ꯍꯣꯏ ꯕꯕꯥ ꯆꯠꯁꯤ 이봉을 나이거나 그래 ꯌꯥꯝ ꯅꯨꯡꯉꯥꯏꯔꯦ ꯌꯥꯔꯦ
Ngo upo siya kamta hanak kromo marks yung basun pa do anda takibab exam duga first division pass tawre Hoy. Hoyne, hoyne, hoyne. kamta hanak krom si Ah, na ito. kura gine isuni pa manda parika pass tawre haibdo bodo kain to ngobe nukra masida ai chani pass gine ma first year pass tawre like to kura da ai piram magaina laimi nang kura madu ki kain to ngobe nukra ha ngoni pamta kanasiga pusiga magi masuni pa jamta like to sinabiram Hoy baba. Yamna nungai bungo. Noi ai sugi de man noi nei suabi de. Ai su thawai do pele. Ai gi sembam do. Masi kaya thobai dum ne kura sanpam nugdi karimta pibiram nukra koida angam angam mateng to dabaja dabani kura aduna koi kura ngam mateng do ina pang bueno ne sanpam do kain to to ya de Gyan na bese pupu. Leiba zon baja posangati. Masigi akhoi masen maga yendok jengsin tawnagadam sia tawnagadam masigi wakhamase masi aigi babadagi masi aina khangma ngamjagan Yamna nungai de isuna hari wa pham yesu ai su yamna nungai ba ma poe. Asu man noi mateng sina ai gi su mateng khara oire dana. Isu ni pa nang su dari lai su thawai jauna tau. na kura sanpam do karimta hinde to ya ina kura gi mateng do ina pang Fare. Aye dana na le suda. mangol pina dia kura Iche mendo iko. kare kura ade kai muk jau lagi kura Ah, hoi. Jo sara pham ja. ngam ngam mateng pang na bahai jeni kura Tum lambi de su tum jeng na siko. hai kura